ꯗ꯭ꯔꯒ ꯐꯥꯕ ꯆꯪꯂꯨꯕꯗ ꯅꯣꯡꯃꯩ ꯀꯥꯞꯊꯣꯔꯛꯄꯗꯒꯤ ꯃꯤꯑꯣꯏ ꯑꯃ ꯁꯤꯔꯦ꯫ ꯃꯌꯥꯏ ꯀꯥꯕ ꯗ꯭ꯔꯒ ꯆꯕꯨꯜ ꯑꯃ ꯂꯣꯠꯇꯨꯅ ꯊꯝꯂꯦ ꯍꯥꯏꯕ ꯄꯥꯎ ꯑꯃ ꯐꯪꯕꯗꯒꯤ ꯊꯧꯕꯥꯜ ꯗꯤꯁꯇ꯭ꯔꯤꯛ ꯄꯨꯂꯤꯁꯀꯤ ꯀꯥꯡꯕꯨꯒ ꯑꯣꯜ ꯂꯤꯂꯣꯡ ꯑꯦꯟꯇꯤ ꯗ꯭ꯔꯒ ꯑꯦꯁꯣꯁꯤꯌꯦꯁꯟ, ꯑꯂꯥꯗꯥꯒꯤ ꯊꯧꯃꯤꯁꯤꯡꯒ ꯄꯨꯟꯅ ꯈꯨꯠꯁꯝꯅꯗꯨꯅ ꯗ꯭ꯔꯒ ꯐꯥꯕ ꯆꯪꯁꯤꯜꯂꯨꯕꯗ ꯌꯨꯝꯕꯨꯅ ꯅꯣꯡꯃꯩ ꯀꯥꯞꯊꯣꯔꯛꯄꯗ ꯃꯅꯥꯛ ꯑꯗꯨꯋꯥꯏꯗ ꯂꯩꯔꯝꯕ ꯃꯤꯆꯝ ꯑꯃ ꯅꯣꯡꯃꯩ ꯃꯔꯨꯅ ꯄꯥꯟꯗꯨꯅ ꯂꯩꯈꯤꯗ꯭ꯔꯦ꯫ ꯃꯐꯝꯗꯨꯗꯒꯤ ꯄꯨꯂꯤꯁꯅ ꯗꯕꯜ ꯕꯦꯔꯦꯜ ꯑꯃ ꯔꯤꯀꯣꯚꯔ ꯇꯧꯈ꯭ꯔꯦ꯫ ꯂꯩꯈꯤꯗ꯭ꯔꯕ ꯃꯤꯑꯣꯏ ꯑꯗꯨꯒꯤ ꯃꯃꯤꯡ MD ꯁꯥꯖꯤꯗ, ꯆꯍꯤ 22, ꯑꯄꯣꯛꯄ MD ꯑꯖꯥꯗ ꯀꯧꯏ, ꯂꯤꯂꯣꯡ ꯎꯁꯣꯏꯄꯣꯛꯄꯤ ꯃꯥꯏꯔꯦꯜ ꯈꯨꯜ ꯃꯈꯥ ꯇꯥꯊꯕꯤ ꯂꯩꯀꯥꯏꯗꯒꯤꯅꯤ꯫ ꯃꯍꯥꯛꯀꯤ ꯃꯀꯣꯛꯇ ꯅꯣꯡꯃꯩ ꯃꯔꯨ ꯀꯌꯥꯃꯔꯨꯝ ꯄꯥꯟꯕꯒꯤ ꯃꯐꯝ ꯂꯩ ꯍꯥꯏꯅ ꯄꯨꯂꯤꯁꯀꯤ ꯄꯥꯎꯅ ꯍꯥꯏꯔꯤ꯫ ꯄꯥꯎ ꯑꯁꯤꯅ ꯃꯈꯥ ꯇꯥꯅ ꯍꯥꯏ, ꯊꯧꯗꯣꯛ ꯑꯁꯤ ꯊꯧꯕꯥꯜ ꯗꯤꯁꯇ꯭ꯔꯤꯛꯀꯤ ꯃꯅꯨꯡ ꯆꯟꯕ ꯂꯤꯂꯣꯡ ꯄꯨꯂꯤꯁ ꯁ꯭ꯇꯦꯁꯟꯅ ꯀꯣꯟꯕ ꯂꯤꯂꯣꯡ ꯎꯁꯣꯏꯄꯣꯛꯄꯤ ꯃꯥꯏꯔꯦꯜ ꯈꯨꯜ ꯃꯈꯥ ꯇꯥꯊꯕꯤ ꯂꯩꯀꯥꯏꯗ ꯉꯁꯤ ꯅꯨꯃꯤꯗꯥꯡꯋꯥꯏꯔꯝ ꯄꯨꯡ 6:30ꯔꯣꯝ ꯇꯥꯕꯗ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯗ, ꯍꯥꯏꯔꯤꯕ ꯂꯩꯀꯥꯏ ꯑꯁꯤꯗ ꯃꯌꯥꯏ ꯀꯥꯕ ꯗ꯭ꯔꯒ ꯂꯂꯣꯟꯕꯁꯤꯡ ꯂꯩꯔꯦ ꯍꯥꯏꯕꯒꯤ ꯄꯥꯎ ꯐꯪꯕꯗꯒꯤ ꯂꯤꯂꯣꯡ ꯄꯨꯂꯤꯁ ꯁ꯭ꯇꯦꯁꯟꯒꯤ OC ꯑꯣꯏꯅꯥꯝ ꯑꯖꯤꯠꯅ ꯂꯨꯆꯤꯡꯕ ꯊꯧꯕꯥꯜ ꯗꯤꯁꯇ꯭ꯔꯤꯛ ꯄꯨꯂꯤꯁꯀꯤ ꯀꯃꯥꯟꯗꯣꯅ ꯑꯣꯜ ꯂꯤꯂꯣꯡ ꯑꯦꯟꯇꯤ ꯗ꯭ꯔꯒ ꯑꯦꯁꯣꯁꯤꯌꯦꯁꯟ, ꯑꯂꯥꯗꯥꯒꯤ ꯊꯧꯃꯤꯁꯤꯡꯒ ꯄꯨꯜꯂꯒ ꯐꯥꯅꯅꯕꯒꯤ ꯃꯐꯝꯗꯨꯗ ꯆꯪꯁꯤꯟꯈꯤ꯫ ꯃꯐꯝꯗꯨꯗ ꯂꯩꯕ MD ꯊꯦꯝꯕꯨꯡ, ꯆꯍꯤ 30, ꯑꯄꯣꯛꯄ MD ꯔꯣꯛꯁꯟ ꯑꯂꯤ ꯀꯧꯕ ꯃꯤꯑꯣꯏ ꯑꯃꯒꯤ ꯌꯨꯝꯗ ꯊꯤꯕ ꯍꯨꯝꯕ ꯆꯠꯊꯅꯕ ꯆꯪꯁꯤꯜꯂꯨꯕꯗ ꯏꯃꯨꯡ ꯃꯅꯨꯡꯒꯤ ꯃꯤꯑꯣꯏꯁꯤꯡꯅ ꯏꯔꯥꯡ ꯁꯥꯒꯠꯂꯛꯄꯒ ꯂꯣꯏꯅꯅ ꯂꯩꯀꯥꯏ ꯃꯤꯌꯥꯝ ꯊꯣꯝꯖꯤꯜꯂꯛꯈꯤ꯫ ꯇꯥꯟꯖꯥꯗꯨꯗ ꯃꯤꯌꯥꯝ ꯃꯔꯛꯇꯨꯗ ꯀꯗꯣꯝꯗꯒꯤꯅꯣ ꯈꯪꯗꯅ ꯅꯣꯡꯃꯩ ꯀꯥꯞꯄ ꯍꯧꯔꯛꯄꯗꯒꯤ ꯃꯤꯆꯝ ꯑꯃ ꯅꯣꯡꯃꯩ ꯃꯔꯨꯅ ꯄꯥꯟꯕꯗꯒꯤ ꯂꯥꯏꯀꯠꯅꯕ ꯅꯪꯗꯅ ꯃꯐꯝꯗꯨꯃꯛꯇꯗ ꯁꯤꯔꯦ ꯍꯥꯏꯔꯤ꯫ ꯊꯧꯗꯣꯛ ꯑꯗꯨꯒꯤ ꯃꯇꯨꯡ ꯃꯤꯑꯣꯏ ꯑꯃ ꯂꯩꯈꯤꯗꯕ ꯑꯗꯨ ꯄꯨꯂꯤꯁꯅ ꯅꯣꯡꯃꯩ ꯀꯥꯞꯄꯗꯒꯤ ꯁꯤꯕꯅꯤ ꯍꯥꯏꯅ ꯂꯩꯀꯥꯏ ꯃꯤꯌꯥꯝꯅ ꯏꯔꯥꯡ ꯍꯧꯔꯛꯄꯗꯒꯤ ꯊꯧꯕꯥꯜ ꯄꯨꯂꯤꯁ ꯁ꯭ꯇꯦꯁꯟꯗꯒꯤ ꯑꯍꯦꯟꯕ ꯇꯤꯝ ꯆꯪꯁꯤꯜꯂꯛꯇꯨꯅ ꯏꯔꯥꯡ ꯂꯥꯛꯁꯤꯟꯅꯕ ꯍꯣꯠꯅꯕꯗ ꯇꯤꯌꯥꯔ ꯒ꯭ꯌꯥꯁ ꯁꯦꯜ ꯀꯌꯥ ꯀꯥꯞꯈꯤ ꯍꯥꯏꯔꯤ꯫ ꯇꯨꯡꯗ ꯏꯔꯥꯡ ꯍꯧꯔꯛꯂꯤꯕ ꯂꯩꯀꯥꯏ ꯃꯤꯌꯥꯝꯅ ꯂꯤꯂꯣꯡ ꯎꯁꯣꯏꯄꯣꯛꯄꯤꯒꯤ ꯏꯝꯐꯥꯜ ꯃꯣꯔꯦ ꯂꯝꯕꯤ ꯊꯤꯡꯕꯒꯤ ꯊꯕꯛ ꯆꯠꯊꯈꯤ꯫ ꯇꯨꯡꯗ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯥꯔꯁꯤꯡ ꯂꯥꯛꯇꯨꯅ ꯌꯦꯡꯁꯤꯟꯈ꯭ꯔꯦ ꯍꯥꯏꯔꯤ꯫ ꯂꯣꯏꯅꯅ ꯊꯧꯗꯣꯛ ꯊꯣꯛꯐꯝꯗꯒꯤ ꯗꯕꯜ ꯕꯦꯔꯦꯜꯒꯤ ꯀꯥꯞꯊꯣꯔꯛꯈ꯭ꯔꯕ ꯅꯣꯡꯃꯩ ꯃꯔꯨ ꯈꯔ ꯄꯨꯂꯤꯁꯅ ꯔꯤꯀꯣꯚꯔ ꯇꯧꯔꯦ ꯍꯥꯏꯔꯤ꯫